ꯅꯨꯡꯁꯤꯔꯕ ꯏꯆꯤꯜ ꯏꯅꯥꯎꯁꯤꯡ, ꯉꯁꯤꯗꯤ ꯑꯩꯈꯣꯏ ꯄꯨꯟꯅ ꯃꯥꯂꯦꯝ ꯑꯁꯤꯗ ꯑꯍꯥꯟꯕ ꯂꯥꯛꯈꯤꯕ ꯃꯤꯑꯣꯏꯕ ꯄꯨꯝꯅꯃꯛꯀꯤ ꯃꯃꯥ ꯍꯖꯔꯠ ꯍꯋꯥ ꯑꯂꯩꯍꯤꯁꯁꯂꯥꯝꯒꯤ ꯋꯥꯔꯤ ꯄꯨꯟꯅ ꯈꯪꯃꯤꯟꯅꯁꯤ꯫ ꯍꯖꯔꯠ ꯍꯋꯥ ꯑꯂꯩꯍꯤꯁꯁꯂꯥꯝ, ꯇꯥꯏꯕꯪ ꯃꯤꯑꯣꯏꯕ ꯈꯨꯗꯤꯡꯃꯛꯀꯤ ꯃꯄꯥ ꯍꯖꯔꯠ ꯑꯥꯗꯝ ꯑꯂꯩꯍꯤꯁꯁꯂꯥꯝꯒꯤ ꯅꯨꯄꯤ, ꯇꯥꯏꯕꯪ ꯃꯤꯑꯣꯏꯕꯒꯤ ꯁꯟꯗꯣꯛꯂꯛꯐꯝ ꯑꯣꯏꯔꯤꯕꯤ ꯄꯂꯦꯝ ꯑꯗꯨꯒꯤ ꯃꯃꯤꯡꯅꯤ꯫ ꯂꯩꯁꯦꯝꯕ ꯃꯄꯨ ꯑꯜꯂꯥꯍ ꯑꯆꯧꯕꯅ ꯍꯖꯔꯠ ꯑꯥꯗꯝ ꯑꯂꯩꯍꯤꯁꯁꯂꯥꯝꯕꯨ ꯁꯦꯝꯕꯤꯔꯒ ꯖꯟꯅꯠ ꯀꯧꯕ ꯅꯨꯡꯉꯥꯏꯕꯅ ꯊꯜꯂꯕ, ꯑꯋꯥꯠꯄ ꯑꯃꯠꯇ ꯂꯩꯇ꯭ꯔꯕ ꯃꯐꯝ ꯑꯗꯨꯗ ꯆꯥꯅꯤꯡꯕꯇ ꯆꯥꯍꯜꯂꯝꯃꯤ, ꯂꯩꯅꯤꯡꯕ ꯃꯑꯣꯡꯗ ꯂꯩꯍꯟꯕꯤꯔꯝꯃꯤ꯫ ꯑꯗꯨꯝ ꯑꯣꯏꯅꯃꯛ, ꯃꯁꯛ ꯅꯥꯏꯕ ꯎꯍꯩ ꯑꯃꯒꯤ ꯃꯔꯝꯗꯗꯤ ꯃꯅꯥꯛ ꯐꯥꯎꯕ ꯆꯪꯂꯨꯒꯅꯨ ꯍꯥꯏꯅ ꯌꯥꯊꯪ ꯄꯤꯕꯤꯔꯝꯃꯤ꯫ ꯑꯜꯂꯥꯍꯒꯤ ꯍꯨꯀꯨꯝ ꯃꯇꯨꯡ ꯏꯟꯅ ꯍꯖꯔꯠ ꯑꯥꯗꯝ ꯑꯂꯩꯍꯤꯁꯁꯂꯥꯝꯅ ꯖꯟꯅꯠꯇ ꯂꯩꯕ ꯃꯇꯝ ꯑꯗꯨꯗ ꯃꯊꯟꯇ ꯑꯣꯏꯕ, ꯖꯥꯠ ꯃꯥꯟꯅꯕ ꯑꯇꯩ ꯌꯥꯎꯗꯕ ꯃꯔꯝꯗꯒꯤ ꯄꯨꯛꯅꯤꯡ ꯂꯩꯈꯥ ꯇꯥꯗꯕ ꯑꯃꯗꯤ ꯑꯗꯨꯝ ꯂꯩꯔꯝꯃꯤ꯫ ꯃꯗꯨ ꯎꯕꯗ ꯇꯥꯏꯕꯪꯒꯤ ꯃꯄꯨ ꯑꯜꯂꯥꯍ ꯑꯆꯧꯕꯅ ꯍꯖꯔꯠ ꯑꯥꯗꯝ ꯑꯂꯩꯍꯤꯁꯁꯂꯥꯝꯅ ꯇꯨꯝꯂꯤꯉꯩꯗ ꯃꯍꯥꯛꯀꯤ ꯑꯣꯏ ꯊꯪꯕ ꯍꯨꯝꯗꯥꯡ ꯁꯔꯨ ꯑꯃ ꯂꯧꯊꯣꯛꯂꯒ ꯍꯖꯔꯠ ꯍꯋꯥ ꯑꯂꯩꯍꯤꯁꯁꯂꯥꯝꯕꯨ ꯁꯦꯝꯕꯤꯔꯤ꯫ ꯂꯣꯏꯅꯅ ꯖꯟꯅꯠꯀꯤ ꯐꯖꯔꯕ ꯐꯤꯔꯣꯏ ꯑꯃꯗꯤ ꯅꯤꯡꯊꯤꯖꯔꯕ ꯃꯅꯤ ꯃꯨꯛꯇꯥꯅ ꯂꯩꯇꯦꯡꯕꯤꯔꯒ ꯐꯖꯔꯕ ꯇꯥꯡꯕꯟ ꯑꯃꯗ ꯍꯖꯔꯠ ꯑꯥꯗꯝ ꯑꯂꯩꯍꯤꯁꯁꯂꯥꯝꯒꯤ ꯈꯨꯌꯥꯗ ꯐꯝꯍꯟꯕꯤꯔꯦ꯫ ꯍꯖꯔꯠ ꯑꯥꯗꯝ ꯑꯂꯩꯍꯤꯁꯁꯂꯥꯝꯅ ꯃꯤꯀꯞ ꯍꯦꯛ ꯊꯣꯛꯂꯛꯄꯗ ꯆꯤꯡꯅ ꯂꯦꯝꯅ ꯐꯝꯂꯤꯕꯤ, ꯃꯁꯛ ꯃꯇꯧ ꯐꯖꯔꯕꯤ ꯍꯖꯔꯠ ꯍꯋꯥ ꯑꯂꯩꯍꯤꯁꯁꯂꯥꯝꯕꯨ ꯎꯕ ꯐꯪꯏ꯫ ꯍꯖꯔꯠ ꯑꯥꯗꯝ ꯑꯂꯩꯍꯤꯁꯁꯂꯥꯝꯅ ꯃꯍꯥꯛꯄꯨ ꯍꯦꯛ ꯎꯕꯗ ꯈꯝ ꯊꯦꯡꯅ ꯍꯔꯥꯎꯖꯈꯤ ꯑꯃꯁꯨꯡ ꯄꯟꯊꯕ ꯇꯧꯗꯅ ꯍꯪꯉꯤ, "ꯏꯀꯥꯏ ꯈꯨꯝꯅꯖꯔꯤꯕꯤ, ꯅꯍꯥꯛꯄꯨ ꯀꯅꯥꯅꯣ?" ꯍꯖꯔꯠ ꯍꯋꯥ ꯑꯂꯩꯍꯤꯁꯁꯂꯥꯝꯅ ꯄꯥꯎꯈꯨꯝ ꯄꯤꯕꯤꯔꯛꯏ, "ꯑꯩꯍꯥꯛ ꯅꯨꯄꯤꯅꯤ꯫" ꯍꯖꯔꯠ ꯑꯥꯗꯝ ꯑꯂꯩꯍꯤꯁꯁꯂꯥꯝꯅ ꯍꯪꯉꯤ, "ꯅꯍꯥꯛꯄꯨ ꯀꯔꯤꯒꯤꯗꯃꯛ ꯁꯦꯝꯕꯤꯔꯛꯂꯤꯕꯅꯣ?" ꯃꯍꯥꯛꯅ ꯈꯨꯝꯂꯛꯏ, "ꯑꯗꯣꯝꯒꯤ ꯄꯨꯛꯅꯤꯡ ꯏꯪꯊꯅꯕꯒꯤꯗꯃꯛꯇꯅꯤ꯫" ꯐꯔꯤꯁꯇꯥꯁꯤꯡꯅ ꯍꯪꯉꯤ, "ꯍꯦ ꯑꯥꯗꯝ, ꯃꯍꯥꯛꯀꯤ ꯃꯃꯤꯡ ꯀꯔꯤ ꯀꯧꯏ?" ꯍꯖꯔꯠ ꯑꯥꯗꯝ ꯑꯂꯩꯍꯤꯁꯁꯂꯥꯝꯅ ꯈꯨꯝꯃꯤ, "ꯃꯍꯥꯛꯀꯤ ꯃꯃꯤꯡ ꯍꯋꯥ ꯀꯧꯏ꯫" ꯍꯖꯔꯠ ꯑꯥꯗꯝ ꯑꯂꯩꯍꯤꯁꯁꯂꯥꯝꯅ ꯍꯖꯔꯠ ꯍꯋꯥ ꯑꯂꯩꯍꯤꯁꯁꯂꯥꯝꯒꯤ ꯃꯥꯏꯀꯩꯗ ꯈꯨꯠ ꯇꯤꯡꯊꯣꯛꯂꯝꯃꯤ꯫ ꯃꯇꯝ ꯑꯗꯨꯗ ꯑꯜꯂꯥꯍ ꯇꯥꯂꯥꯅ ꯌꯥꯊꯪ ꯄꯤꯕꯤꯔꯛꯈꯤ, "ꯍꯦ ꯑꯥꯗꯝ, ꯁꯣꯛꯂꯨꯒꯅꯨ ꯍꯋꯥꯗ, ꯅꯤꯀꯥꯍ ꯍꯦꯛ ꯇꯧꯗ꯭ꯔꯤꯕ ꯐꯥꯎꯕ꯫" ꯑꯗꯨꯒꯤ ꯃꯇꯨꯡꯗ ꯑꯜꯂꯥꯍ ꯇꯥꯂꯥꯅ ꯍꯨꯀꯨꯝ ꯇꯧꯏ, ꯇꯔꯦꯠꯁꯨꯕ ꯑꯥꯁꯃꯥꯟꯒꯤ ꯐꯔꯤꯁꯇꯥꯁꯤꯡ ꯁꯖꯔꯦ ꯇꯨꯕꯥ ꯍꯥꯏꯕꯗꯤ ꯎ ꯄꯥꯝꯕꯤ ꯑꯃ ꯑꯗꯨꯒꯤ ꯃꯈꯣꯡꯗ ꯄꯨꯟꯁꯤꯜꯂꯨ꯫ ꯑꯇꯣꯞꯄ ꯑꯥꯁꯃꯥꯟꯒꯤ ꯐꯔꯤꯁꯇꯥ ꯄꯨꯝꯅꯃꯛꯁꯨ ꯕꯦꯕꯍꯥꯔ ꯉꯥꯛꯅ ꯂꯩꯌꯨ꯫ ꯐꯔꯤꯁꯇꯥ ꯄꯨꯝꯅꯃꯛ ꯄꯨꯜꯂꯕ ꯃꯇꯝꯗ ꯁꯪꯁꯥꯔ ꯄꯨꯝꯅꯃꯛꯄꯨ ꯌꯣꯛꯄꯤꯔꯤꯕ ꯃꯄꯨ ꯃꯍꯥꯛꯅ ꯃꯍꯥꯛꯀꯤ ꯃꯅꯥꯏ ꯍꯖꯔꯠ ꯑꯥꯗꯝ ꯑꯂꯩꯍꯤꯁꯁꯂꯥꯝ ꯑꯃꯁꯨꯡ ꯍꯖꯔꯠ ꯍꯋꯥ ꯑꯂꯩꯍꯤꯁꯁꯂꯥꯝꯒꯤ ꯅꯤꯀꯥꯍ ꯁꯣꯟꯕꯤꯈꯤ꯫ ꯑꯜꯂꯥꯍ ꯇꯥꯂꯥꯅ ꯁꯣꯟꯕꯤꯈꯤꯕ ꯈꯨꯠꯕꯥ ꯑꯗꯨꯒꯤ ꯑꯥꯔꯊꯗꯤ ꯑꯁꯤꯅꯤ, "ꯊꯥꯒꯠꯂꯤꯕ ꯒꯨꯟ ꯈꯨꯗꯤꯡꯃꯛ ꯑꯩꯒꯤꯗꯃꯛꯅꯤ꯫ ꯆꯥꯎꯕ ꯉꯟꯕ ꯎꯠꯄꯅ ꯑꯩꯒꯤ ꯏꯟꯅꯐꯤꯅꯤ, ꯊꯥꯛ ꯋꯥꯡꯕꯅ ꯑꯩꯒꯤ ꯂꯨꯡꯒꯤꯅꯤ꯫ ꯀꯅꯥꯒꯨꯝꯕꯅ ꯄꯣꯠꯂꯝ ꯑꯅꯤ ꯑꯁꯤꯗ ꯑꯩꯉꯣꯟꯗ ꯌꯦꯠꯂꯕꯗꯤ ꯃꯍꯥꯛꯄꯨ ꯗꯣꯖꯈꯇ ꯊꯝꯒꯅꯤ꯫ ꯃꯈꯂꯨꯛ ꯄꯨꯝꯅꯃꯛ ꯑꯩꯒꯤ ꯃꯤꯅꯥꯏꯅꯤ, ꯅꯕꯤ ꯄꯨꯝꯅꯃꯛ ꯑꯩꯒꯤ ꯄꯥꯈꯣꯜꯂꯣꯏꯅꯤ꯫ ꯃꯨꯍꯝꯃꯗ ꯁꯜꯂꯜꯂꯥꯍꯨ ꯑꯂꯩꯍꯤ ꯋꯁꯜꯂꯝ ꯑꯩꯒꯤ ꯑꯆꯥꯟꯕ ꯃꯔꯨꯞ ꯑꯃꯁꯨꯡ ꯕꯟꯗꯥꯅꯤ꯫ ꯄꯣꯠ ꯈꯨꯗꯤꯡꯃꯛ ꯑꯩꯅ ꯑꯩꯍꯥꯛ ꯑꯁꯤ ꯏꯊꯟꯇꯅꯤ ꯍꯥꯏꯕ ꯐꯣꯡꯗꯣꯛꯅꯕ ꯁꯦꯝꯕꯅꯤ꯫ ꯈꯪꯍꯧꯔꯣ, ꯑꯩꯒꯤ ꯐꯔꯤꯁꯇꯥꯁꯤꯡ ꯑꯃꯁꯨꯡ ꯑꯥꯁꯃꯥꯟꯗ ꯂꯩꯔꯤꯕ ꯃꯈꯂꯨꯛꯁꯤꯡ, ꯅꯈꯣꯏ ꯄꯨꯝꯅꯃꯛ ꯑꯩꯅ ꯑꯩꯒꯤ ꯕꯟꯗꯥ ꯑꯥꯗꯝ ꯑꯃꯁꯨꯡ ꯍꯋꯥ ꯑꯅꯤꯃꯛꯀꯤ ꯅꯤꯀꯥꯍ ꯇꯧꯕꯤꯔꯕꯅꯤ꯫ ꯍꯋꯥꯒꯤ ꯃꯍꯔꯗꯤ ꯑꯩꯒꯤ ꯇꯁꯕꯤ ꯑꯃꯁꯨꯡ ꯇꯛꯗꯤꯁꯅꯤ꯫ ꯁꯥꯈꯤ ꯑꯣꯏꯌꯨ ꯅꯈꯣꯏ ꯄꯨꯝꯅꯃꯛ, ꯑꯜꯂꯥꯍ ꯑꯩ ꯅꯠꯇꯅ ꯃꯄꯨ ꯑꯣꯏꯕꯗ ꯃꯇꯤꯛ ꯆꯥꯕ ꯀꯅꯥ ꯑꯃꯠꯇ ꯂꯩꯇꯦ, ꯑꯃꯁꯨꯡ ꯑꯩꯍꯥꯛ ꯏꯊꯟꯇꯅꯤ, ꯑꯩꯍꯥꯛꯀ ꯃꯥꯟꯅꯕ ꯀꯅꯥꯁꯨ ꯂꯩꯇꯦ꯫" ꯃꯊꯪꯗ ꯑꯜꯂꯥꯍ ꯃꯄꯨ ꯑꯆꯧꯕꯅ ꯌꯥꯊꯪ ꯇꯧꯕꯤꯔꯛꯏ, "ꯅꯈꯣꯏ ꯑꯅꯤꯃꯛ ꯂꯩꯀꯣꯜ ꯑꯁꯤꯒꯤ ꯑꯄꯥꯝꯕ ꯃꯐꯝꯗ ꯂꯩꯌꯨ ꯑꯃꯁꯨꯡ ꯆꯥꯅꯤꯡꯕ ꯈꯨꯗꯤꯡꯃꯛ ꯆꯥꯎ ꯊꯛꯎ, ꯑꯗꯨꯕꯨ ꯎꯍꯩ ꯄꯥꯝꯕꯤ ꯑꯁꯤꯃꯗꯤ ꯃꯅꯥꯛ ꯐꯥꯎꯕ ꯅꯛꯂꯨꯅꯨ꯫" ꯃꯗꯨ ꯀꯔꯝꯕ ꯎꯍꯩꯅꯣ ꯍꯥꯏꯕꯁꯤꯗ ꯃꯠ ꯈꯦꯠꯅꯩ꯫ ꯇꯞꯁꯤꯔ ꯏꯕ ꯑꯥꯂꯤꯝꯁꯤꯡꯅ ꯍꯥꯏ, ꯃꯗꯨꯗꯤ ꯁꯪꯒꯣꯝ ꯃꯄꯥꯟꯗꯒꯤ ꯍꯦꯟꯅ ꯊꯣꯠꯄ, ꯈꯣꯏꯍꯤꯗꯒꯤ ꯍꯦꯟꯅ ꯊꯨꯝꯕ ꯎꯍꯩ ꯑꯃꯅꯤ, ꯅꯠꯇ꯭ꯔꯒ ꯈꯖꯨꯔꯅꯤ꯫ ꯀꯇꯥꯗꯥ ꯑꯃꯁꯨꯡ ꯏꯕꯅꯦ ꯖꯨꯔꯩꯖꯅ ꯍꯥꯏ, ꯃꯗꯨ ꯍꯦꯛ ꯆꯥꯔꯨꯕꯗ ꯋꯨꯖꯨ ꯀꯥꯏꯅꯤꯡꯕ ꯎꯍꯩ ꯑꯃꯅꯤ꯫ ꯑꯁꯨꯝꯅ ꯃꯈꯣꯏ ꯑꯅꯤꯃꯛ ꯖꯟꯅꯠꯇ ꯃꯇꯝ ꯁꯥꯡꯅ ꯅꯨꯡꯉꯥꯏ ꯌꯥꯏꯐꯅ ꯂꯩꯔꯕ ꯃꯇꯨꯡꯗ, ꯏꯕ꯭ꯂꯤꯁꯅ ꯀꯜꯂꯛꯄ ꯃꯔꯝꯗꯒꯤ ꯃꯈꯣꯏ ꯑꯅꯤꯃꯛꯄꯨ ꯖꯟꯅꯠꯇꯒꯤ ꯇꯥꯟꯊꯣꯛꯍꯟꯅꯕ ꯂꯧꯅꯝ ꯇꯧꯕ ꯍꯧꯔꯛꯏ꯫ ꯃꯈꯣꯏ ꯑꯅꯤꯒꯤ ꯃꯅꯥꯛꯇ ꯆꯪꯂꯒ ꯃꯑꯣꯡ ꯃꯑꯣꯡꯒꯤ ꯋꯥꯍꯩ ꯍꯥꯏꯔꯒ ꯈꯨꯗꯥꯅ ꯃꯅꯥꯛꯇ ꯐꯥꯎꯕ ꯆꯪꯕꯗꯒꯤ ꯊꯤꯡꯂꯤꯕ ꯎꯍꯩ ꯑꯗꯨ ꯄꯤꯖꯔꯝꯃꯤ꯫ ꯃꯔꯛ ꯑꯁꯤꯗ ꯅꯨꯡꯁꯤꯔꯕ ꯏꯆꯤꯜ ꯏꯅꯥꯎꯁꯤꯡ, ꯁꯩꯇꯥꯟꯅ ꯍꯖꯔꯠ ꯑꯥꯗꯝ ꯑꯂꯩꯍꯤꯁꯁꯂꯥꯝ ꯑꯃꯁꯨꯡ ꯍꯖꯔꯠ ꯍꯋꯥ ꯑꯂꯩꯍꯤꯁꯁꯂꯥꯝꯕꯨ ꯙꯣꯀꯥ ꯇꯧꯕ ꯎꯍꯩ ꯑꯁꯤ ꯃꯇꯧ ꯀꯔꯝꯅ ꯄꯤꯖꯈꯤꯕ ꯍꯥꯏꯕꯒꯤ ꯃꯇꯥꯡ ꯑꯗꯨ ꯑꯩꯅ ꯍꯥꯟꯅ ꯁꯦꯝꯖꯈꯤꯕ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯄꯨꯟꯁꯤ ꯋꯥꯔꯤ ꯑꯗꯨꯒꯤ ꯑꯍꯥꯟꯕ ꯇꯥꯡꯀꯛꯇ ꯌꯥꯎꯈ꯭ꯔꯕꯅꯤ, ꯃꯗꯨ ꯇꯥꯕꯤꯌꯨ꯫ ꯑꯗꯨꯒꯤ ꯃꯇꯨꯡꯗ ꯃꯈꯣꯏ ꯑꯅꯤꯃꯛꯄꯨ ꯄ꯭ꯔꯤꯊꯤꯕꯤꯒꯤ ꯂꯩꯃꯥꯏꯊꯛꯇ ꯈꯨꯟꯗꯥꯕ ꯍꯧꯍꯟꯕꯤꯈꯤ ꯑꯃꯁꯨꯡ ꯍꯖꯔꯠ ꯑꯥꯗꯝ ꯑꯂꯩꯍꯤꯁꯁꯂꯥꯝꯕꯨ ꯁꯔꯟꯗꯤꯞ ꯁ꯭ꯔꯤꯂꯪꯀꯥꯗ, ꯍꯖꯔꯠ ꯍꯋꯥ ꯑꯂꯩꯍꯤꯁꯁꯂꯥꯝꯅ ꯖꯤꯗꯥꯗ ꯂꯩꯍꯟꯕꯤꯈꯤ꯫ ꯑꯋꯥꯕꯒꯤ ꯃꯁꯛꯅꯤ, ꯃꯈꯣꯏ ꯑꯅꯤꯃꯛꯅ ꯇꯣꯉꯥꯟ ꯇꯣꯉꯥꯟꯅ ꯆꯤꯛꯂꯕ ꯖꯪꯒꯜ ꯑꯃꯃꯝꯗ ꯄꯨꯟꯁꯤ ꯂꯦꯟꯈꯤꯕ ꯑꯗꯨ ꯀꯔꯤ ꯑꯣꯏꯔꯝꯒꯅꯤ? ꯃꯇꯝ ꯁꯥꯡꯅ ꯀꯞꯇꯨꯅ ꯂꯦꯜꯂꯕ ꯃꯇꯨꯡꯗ ꯑꯜꯂꯥꯍ ꯃꯄꯨ ꯃꯍꯥꯛꯅ ꯊꯧꯖꯥꯟꯒꯤ ꯃꯤꯠꯌꯦꯡꯅ ꯌꯦꯡꯕꯤꯈꯤ ꯑꯃꯁꯨꯡ ꯍꯖꯔꯠ ꯑꯥꯗꯝ ꯑꯂꯩꯍꯤꯁꯁꯂꯥꯝꯒꯤ ꯊꯃꯣꯏꯗ ꯋꯥꯍꯩ ꯈꯔ ꯊꯥꯖꯤꯟꯕꯤꯔꯕ ꯃꯇꯨꯡꯗ, ꯍꯖꯔꯠ ꯑꯥꯗꯝ ꯑꯂꯩꯍꯤꯁꯁꯂꯥꯝ ꯑꯃꯁꯨꯡ ꯍꯖꯔꯠ ꯍꯋꯥ ꯑꯂꯩꯍꯤꯁꯁꯂꯥꯝ ꯑꯅꯤꯃꯛꯅ ꯍꯥꯏꯖꯈꯤ, "ꯑꯩꯈꯣꯏꯕꯨ ꯌꯣꯛꯄꯤꯔꯤꯕ ꯍꯦ ꯃꯄꯨ, ꯑꯩꯈꯣꯏꯅ ꯏꯁꯥ ꯏꯁꯥꯗ ꯍꯦꯟꯖꯤꯟꯕ ꯊꯕꯛ ꯑꯃ ꯇꯧꯈ꯭ꯔꯦ꯫ ꯀꯔꯤꯒꯨꯝꯕ ꯅꯍꯥꯛꯅ ꯀꯣꯛꯄꯤꯗ꯭ꯔꯕꯗꯤ ꯑꯩꯈꯣꯏꯗꯤ ꯃꯥꯡꯖꯕ ꯇꯥꯔꯦ꯫" ꯑꯜꯂꯥꯍꯅ ꯃꯈꯣꯏ ꯑꯅꯤꯒꯤ ꯗꯨꯋꯥ ꯀꯕꯨꯜ ꯇꯧꯕꯤꯔꯦ ꯑꯃꯁꯨꯡ ꯃꯈꯣꯏ ꯑꯅꯤꯃꯛꯄꯨ ꯀꯣꯛꯄꯤꯔꯦ꯫ ꯑꯗꯨꯒꯤ ꯃꯇꯨꯡꯗ ꯍꯖꯔꯠ ꯑꯥꯗꯝ ꯑꯂꯩꯍꯤꯁꯁꯂꯥꯝꯅ ꯍꯖꯔꯠ ꯍꯋꯥ ꯑꯂꯩꯍꯤꯁꯁꯂꯥꯝꯕꯨ ꯀꯕꯨꯜ ꯇꯧꯕꯤꯔꯦ ꯑꯃꯁꯨꯡ ꯃꯈꯣꯏ ꯑꯅꯤꯃꯛꯄꯨ ꯀꯣꯛꯄꯤꯔꯦ꯫ ꯑꯗꯨꯒꯤ ꯃꯇꯨꯡꯗ ꯍꯖꯔꯠ ꯑꯥꯗꯝ ꯑꯂꯩꯍꯤꯁꯁꯂꯥꯝꯅ ꯍꯖꯔꯠ ꯍꯋꯥ ꯑꯂꯩꯍꯤꯁꯁꯂꯥꯝꯕꯨ ꯊꯤꯕ ꯍꯧꯔꯛꯂꯦ꯫ ꯑꯃꯔꯣꯝꯗ ꯍꯖꯔꯠ ꯍꯋꯥ ꯑꯂꯩꯍꯤꯁꯁꯂꯥꯝꯅ ꯍꯖꯔꯠ ꯑꯥꯗꯝ ꯑꯂꯩꯍꯤꯁꯁꯂꯥꯝꯕꯨ ꯊꯤꯕ ꯍꯧꯈ꯭ꯔꯦ꯫ ꯌꯥꯝꯅ ꯀꯨꯏꯅ ꯑꯃꯅ ꯑꯃꯕꯨ ꯊꯤꯅꯔꯕ ꯃꯇꯨꯡꯗ ꯑꯔꯐꯥꯠ ꯀꯧꯕ ꯃꯐꯝ ꯑꯗꯨꯗ ꯃꯈꯣꯏ ꯑꯅꯤꯃꯛ ꯐꯪꯅꯔꯦ꯫ ꯃꯇꯝ ꯀꯨꯏꯅ ꯎꯅꯗ꯭ꯔꯕ ꯃꯇꯨꯡꯗ ꯍꯦꯛ ꯎꯅꯕ ꯃꯇꯝ ꯑꯗꯨꯗ ꯃꯈꯣꯏ ꯑꯅꯤꯃꯛ ꯀꯣꯟꯁꯤꯟꯅꯔꯒ ꯑꯣꯛ ꯈꯣꯡꯅ ꯀꯞꯅꯈꯤ꯫ ꯃꯈꯣꯏ ꯑꯅꯤꯒꯤ ꯃꯤꯀꯞ ꯃꯤꯔꯥꯎꯈꯣꯜ ꯑꯗꯨ ꯇꯥꯔꯒ ꯑꯥꯁꯃꯥꯟꯒꯤ ꯐꯔꯤꯁꯇꯥ ꯄꯨꯝꯅꯃꯛꯁꯨ ꯀꯞꯅꯈꯤ ꯑꯃꯁꯨꯡ ꯃꯈꯣꯏ ꯑꯅꯤꯒꯤꯗꯃꯛ ꯗꯨꯋꯥ ꯇꯧꯕꯤꯈꯤ꯫ ꯃꯇꯧ ꯑꯁꯨꯝꯅ ꯃꯈꯣꯏ ꯑꯅꯤꯃꯛ ꯕꯟꯒꯤ ꯎꯍꯩ ꯆꯥꯔꯒ ꯂꯣꯛꯀꯤ ꯏꯁꯤꯡ ꯊꯛꯇꯨꯅ ꯑꯔꯕ ꯗꯦꯁꯀꯤ ꯐꯔꯥꯟ ꯀꯧꯕ ꯆꯤꯡ ꯑꯗꯨꯋꯥꯏꯗ ꯂꯩꯔꯝꯃꯤ꯫ ꯃꯇꯝ ꯑꯗꯨꯗ ꯑꯜꯂꯥꯍ ꯇꯥꯂꯥꯅ ꯌꯥꯊꯪ ꯇꯧꯕꯤꯔꯛꯄꯒꯤ ꯃꯇꯨꯡ ꯏꯟꯅ ꯑꯜꯂꯥꯍꯒꯤ ꯏꯕꯥꯗꯠ ꯇꯧꯅꯕ ꯌꯨꯝ ꯑꯃ ꯁꯥꯔꯝꯃꯤ꯫ ꯃꯗꯨ ꯍꯧꯖꯤꯛ ꯃꯤꯌꯥꯝꯅ ꯕꯩꯇꯨꯜꯂꯥ ꯁꯔꯤꯐ ꯍꯥꯏꯅ ꯈꯪꯅꯔꯤꯕ ꯑꯁꯤꯅꯤ꯫ ꯃꯇꯝ ꯈꯔꯒꯤ ꯃꯇꯨꯡꯗ ꯏꯟꯗꯤꯌꯥ ꯌꯧꯔꯛꯈꯤ ꯑꯃꯁꯨꯡ ꯃꯌꯨꯝ ꯃꯀꯩ ꯁꯥꯗꯨꯅ ꯂꯩꯈꯤ꯫ ꯑꯜꯂꯥꯍꯒꯤ ꯃꯥꯏꯀꯩꯗꯒꯤ ꯂꯧ ꯎꯅꯕ, ꯆꯥꯛ ꯊꯣꯡꯅꯕ, ꯐꯤ ꯁꯥꯅꯅꯕ ꯈꯨꯠꯁꯨ ꯈꯨꯠꯂꯥꯏ ꯄꯨꯝꯅꯃꯛ ꯄꯤꯅꯕꯤꯈꯤ꯫ ꯕꯕꯥ ꯑꯥꯗꯝ ꯑꯂꯩꯍꯤꯁꯁꯂꯥꯝꯅ ꯂꯧ ꯎꯏ, ꯑꯗꯨꯒ ꯏꯃꯥ ꯍꯋꯥ ꯑꯂꯩꯍꯤꯁꯁꯂꯥꯝ ꯌꯨꯝ ꯃꯅꯨꯡꯒꯤ ꯊꯕꯛ ꯈꯨꯗꯤꯡꯃꯛ ꯁꯨꯖꯩ꯫ ꯍꯖꯔꯠ ꯖꯤꯕ꯭ꯔꯤꯜ ꯑꯂꯩꯍꯤꯁꯁꯂꯥꯝꯅ ꯃꯈꯣꯏ ꯑꯅꯤꯅ ꯇꯧꯒꯗꯕ ꯊꯕꯛ ꯈꯨꯗꯤꯡꯃꯛ ꯇꯝꯕꯤꯈꯤ꯫ ꯍꯖꯔꯠ ꯍꯋꯥ ꯑꯂꯩꯍꯤꯁꯁꯂꯥꯝꯒꯤ ꯄꯨꯛꯇꯒꯤ 120ꯂꯛ ꯅꯠꯇ꯭ꯔꯒ 180ꯔꯛ ꯑꯉꯥꯡ ꯄꯣꯛꯈꯤ꯫ ꯃꯁꯤꯗ ꯍꯖꯔꯠ ꯁꯤꯁ ꯑꯂꯩꯍꯤꯁꯁꯂꯥꯝ ꯀꯧꯕ ꯅꯕꯤ ꯑꯗꯨꯈꯛ ꯅꯠꯇꯅ ꯑꯇꯩ ꯄꯨꯝꯅꯃꯛꯇꯤ ꯅꯨꯄꯤ ꯑꯃꯒ ꯅꯨꯄꯥ ꯑꯃꯒ ꯐꯥꯏꯕꯣꯛ ꯑꯣꯏꯅ ꯄꯣꯛꯈꯤ꯫ ꯈꯟꯊꯗꯨꯅ ꯌꯦꯡꯁꯤ, ꯑꯁꯨꯝꯅ ꯄꯨꯟꯁꯤ ꯂꯦꯟꯖꯈꯤꯕ ꯑꯁꯤꯗ ꯀꯌꯥ ꯌꯥꯝꯅ ꯋꯥꯔꯝꯒꯅꯤ꯫ ꯑꯗꯨ ꯐꯥꯎꯕꯗꯁꯨ ꯃꯈꯣꯏꯗ ꯑꯜꯂꯥꯍꯅ ꯇꯥꯛꯄꯤꯕ ꯑꯃꯁꯨꯡ ꯇꯝꯕꯤꯕꯒꯤ ꯃꯇꯨꯡ ꯏꯟꯅ ꯏꯕꯥꯗꯠ ꯇꯧꯕꯗ ꯅꯤꯡꯍꯟꯅꯕ ꯑꯃꯁꯨꯡ ꯊꯧꯁꯥꯗꯕ ꯇꯧꯈꯤꯗꯦ꯫ ꯃꯃꯩꯊꯪꯗ ꯑꯜꯂꯥꯍꯅ ꯌꯥꯊꯪ ꯄꯤꯈꯤ, "ꯑꯥꯗꯝ, ꯅꯪꯅ ꯁꯥꯔꯝꯕ ꯑꯩꯒꯤ ꯏꯕꯥꯗꯠ ꯈꯥꯅꯥ ꯑꯗꯨꯗ ꯆꯠꯂꯒ ꯍꯖ ꯇꯧ꯫" ꯍꯖꯔꯠ ꯑꯥꯗꯝ ꯑꯂꯩꯍꯤꯁꯁꯂꯥꯝ ꯃꯍꯥꯛꯀꯤ ꯏꯃꯨꯡ ꯃꯅꯨꯡꯒꯤ ꯃꯤ ꯄꯨꯝꯅꯃꯛꯀ ꯂꯣꯏꯅꯅ ꯕꯩꯇꯨꯜꯂꯥꯗ ꯍꯖ ꯇꯧꯕ ꯆꯠꯂꯝꯃꯤ꯫ ꯃꯇꯝ ꯑꯗꯨꯗ ꯃꯍꯥꯛꯀꯤ ꯏꯃꯨꯡꯗ ꯃꯆꯥ ꯃꯁꯨ ꯄꯨꯂꯞꯅ 1000 ꯁꯨꯔꯝꯃꯤ꯫ ꯍꯖ ꯇꯧꯕ ꯂꯣꯏꯔꯒ ꯑꯋꯥꯠꯄ ꯄꯨꯟꯁꯤ ꯑꯗꯨ ꯃꯐꯝ ꯑꯗꯨꯋꯥꯏꯗ ꯂꯦꯜꯂꯝꯃꯤ꯫ ꯆꯍꯤ 1000 ꯄꯨꯟꯁꯤꯔꯕ ꯃꯇꯨꯡꯗ ꯇꯥꯏꯕꯪ ꯊꯥꯗꯣꯛꯂꯝꯂꯒ ꯃꯄꯨꯒꯤ ꯃꯅꯥꯛꯇ ꯍꯟꯈꯤ꯫ ꯃꯍꯥꯛꯀꯤ ꯀꯕꯔ ꯁꯔꯤꯐ ꯑꯗꯨ ꯍꯧꯖꯤꯛꯇꯤ ꯃꯐꯝ ꯈꯪꯈꯤꯗ꯭ꯔꯦ꯫ ꯏꯃꯥ ꯍꯋꯥ ꯑꯂꯩꯍꯤꯁꯁꯂꯥꯝꯒꯤ ꯀꯕꯔꯗꯤ ꯍꯧꯖꯤꯛ ꯐꯥꯎꯕ ꯖꯤꯗꯥ ꯁꯍꯔꯗ ꯃꯁꯛ ꯅꯥꯏꯅ ꯂꯩꯔꯤ꯫ ꯑꯔꯕꯤ ꯂꯣꯟꯗ ꯖꯗꯥ ꯍꯥꯏꯕꯗꯤ ꯏꯊꯧ, ꯏꯃꯥꯕꯣꯛ ꯍꯥꯏꯕꯅꯤ꯫ ꯏꯊꯧꯒꯤ ꯀꯕꯔ ꯂꯩ ꯍꯥꯏꯗꯨꯅ ꯃꯐꯝ ꯑꯗꯨꯕꯨ ꯖꯗꯥ ꯀꯧꯅꯈꯤ꯫ ꯖꯗꯥꯗꯒꯤ ꯑꯃꯨꯛ ꯑꯣꯟꯊꯣꯛꯂꯒ ꯖꯤꯗꯥ ꯀꯧꯅꯈꯤ꯫ ꯅꯨꯡꯁꯤꯔꯕ ꯏꯆꯤꯜ ꯏꯅꯥꯎꯁꯤꯡ, ꯑꯜꯂꯥꯍꯅ ꯊꯧꯖꯥꯟꯕꯤꯔꯕꯗꯤ ꯃꯊꯪꯒꯤ ꯚꯤꯗꯤꯑꯣ ꯑꯃꯗ ꯃꯤꯁꯔ ꯂꯩꯄꯥꯛꯇ ꯄꯥꯜꯂꯝꯕ ꯇꯥꯏꯕꯪ ꯄꯥꯟꯕꯗ ꯑꯣꯛꯇꯕ ꯄꯨꯝꯅꯃꯛꯇꯒꯤ ꯍꯦꯟꯅ ꯑꯣꯛꯈꯤꯗ꯭ꯔꯕ ꯐꯤꯔꯥꯋꯟ ꯀꯧꯕ ꯅꯤꯡꯊꯧ ꯑꯗꯨꯒꯤ ꯂꯣꯏꯅꯕꯤ ꯍꯖꯔꯠ ꯑꯥꯁꯤꯌꯥ ꯑꯂꯩꯍꯤ ꯁꯂꯥꯝꯒꯤ ꯃꯇꯥꯡꯗ ꯚꯤꯗꯤꯑꯣ ꯁꯦꯝꯖꯔꯛꯀꯦ꯫ ꯑꯜꯂꯥꯍ ꯑꯃꯁꯨꯡ ꯃꯍꯥꯛꯀꯤ ꯅꯨꯡꯁꯤꯕ ꯔꯁꯨꯜ ꯁꯜꯂꯜꯂꯥꯍꯨ ꯑꯂꯩꯍꯤ ꯋꯁꯜꯂꯝꯒꯤ ꯑꯄꯥꯝꯕꯗ